ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯧꯕꯨꯛꯇ ꯏꯁꯤꯡ ꯐꯪꯍꯟꯅꯕ ꯂꯩꯉꯥꯛꯀꯤ ꯑꯈꯟꯅꯕ ꯊꯧꯔꯥꯡ ꯄꯥꯏꯈꯠꯄ ꯎꯈꯤꯗ꯭ꯔꯦ꯫ ꯅꯣꯡ ꯅꯤꯡꯊꯤꯅ ꯆꯨꯗꯕꯅ ꯂꯧ ꯄꯥꯟꯕ ꯌꯥꯅꯗ꯭ꯔꯦ꯫ ꯃꯅꯤꯄꯨꯔꯗ ꯃꯣꯟꯁꯨꯟ ꯊꯦꯡꯊꯅ ꯂꯥꯛꯄꯅ ꯆꯨꯐꯝ ꯊꯣꯛꯄ ꯅꯣꯡꯒꯤ ꯆꯥꯡ ꯆꯨꯔꯛꯇꯕꯗꯒꯤ ꯃꯅꯤꯄꯨꯔꯒꯤ ꯂꯧ ꯎꯅꯔꯤꯕ ꯂꯧꯐꯝ ꯀꯌꯥ ꯄꯨꯝꯀꯪ ꯀꯪꯗꯨꯅ ꯂꯧ ꯄꯥꯟꯕ ꯌꯥꯗꯕꯒꯤ ꯐꯤꯕꯝꯗ ꯂꯩꯔꯕ ꯐꯥꯎꯕꯗ ꯃꯅꯤꯄꯨꯔ ꯂꯩꯉꯥꯛꯅ ꯂꯧꯕꯨꯛꯇ ꯏꯁꯤꯡ ꯐꯪꯍꯟꯅꯕ ꯊꯧꯁꯤꯜ ꯄꯥꯏꯈꯠꯄ ꯎꯗ꯭ꯔꯦ꯫ ꯃꯅꯤꯄꯨꯔ ꯂꯩꯉꯥꯛꯀꯤ ꯑꯦꯒ꯭ꯔꯤꯀꯜꯆꯔ ꯗꯤꯄꯥꯔꯠꯃꯦꯟꯠꯗꯤ ꯂꯧꯃꯤꯁꯤꯡꯒꯤ ꯑꯋꯥꯕꯗ ꯍꯟꯅ ꯌꯦꯡꯗꯅ ꯇꯨꯝꯗꯨꯅ ꯂꯩꯔꯦ꯫ ꯂꯧꯈꯠꯐꯝ ꯊꯣꯛꯄ ꯊꯕꯛ ꯑꯃꯠꯇ ꯂꯧꯈꯠꯄ ꯎꯕ ꯐꯪꯗ꯭ꯔꯦ꯫ ꯃꯅꯤꯄꯨꯔꯗ ꯀꯨꯝꯒꯤ ꯅꯣꯡ ꯆꯨꯕꯒꯤ ꯃꯇꯝ ꯑꯁꯤ ꯖꯨꯟ, ꯖꯨꯂꯥꯏ ꯑꯃꯗꯤ ꯑꯥꯒꯁ ꯊꯥꯗ ꯃꯄꯨꯡ ꯑꯣꯏꯅ ꯆꯨꯗꯨꯅ ꯂꯧꯎ ꯁꯤꯡꯎꯕꯒꯤ ꯊꯕꯛ ꯑꯁꯤ ꯃꯇꯝ ꯆꯥꯅ ꯍꯧꯔꯝꯂꯕꯁꯨ, ꯆꯠꯂꯤꯕ ꯆꯍꯤ ꯑꯁꯤꯗꯗꯤ ꯖꯨꯟꯒꯤ ꯂꯣꯏꯁꯤꯜꯂꯛꯂꯕ ꯃꯇꯝ ꯑꯁꯤ ꯐꯥꯎꯕꯗ ꯂꯧ ꯄꯥꯟꯕ ꯌꯥꯕꯒꯤ ꯆꯥꯡꯗ ꯌꯧꯅ ꯅꯣꯡ ꯆꯨꯗ꯭ꯔꯦ꯫ ꯃꯍꯧꯁꯥꯅ ꯖꯨꯟ ꯊꯥ ꯑꯁꯤꯗ ꯑꯣꯏꯐꯝ ꯊꯣꯛꯄ ꯅꯣꯡꯖꯨꯒꯤ ꯆꯥꯡ ꯑꯁꯤ MM 262.6 ꯑꯣꯏꯒꯗꯕ ꯍꯧꯖꯤꯛ ꯐꯥꯎꯕꯗ ꯅꯣꯡꯖꯨꯒꯤ ꯆꯥꯡ MM 10ꯒꯤ ꯆꯥꯡ ꯌꯧꯅ ꯅꯣꯡ ꯆꯨꯗꯅ ꯂꯩꯔꯦ꯫ ꯃꯅꯤꯄꯨꯔꯒꯤ ꯆꯍꯤ ꯑꯃꯒꯤ ꯑꯄꯨꯟꯕ ꯅꯣꯡꯖꯨ ꯑꯁꯤ ꯃꯤꯂꯤꯃꯤꯇꯔ 1,435 ꯑꯣꯏꯒꯗꯕꯅꯤ꯫ ꯃꯅꯤꯄꯨꯔꯗ ꯑꯏꯪ ꯑꯁꯥꯒꯤ ꯈꯜ ꯀꯥꯏꯊꯔꯛꯄꯅ ꯄꯤꯔꯛꯄ ꯆꯩꯊꯦꯡꯅ ꯍꯧꯈꯤꯕ ꯆꯍꯤ 5ꯔꯣꯝ ꯑꯁꯤꯗ ꯀꯨꯝꯒꯤ ꯅꯣꯡ ꯑꯁꯤ ꯆꯨꯒꯗꯕ ꯃꯇꯝꯗ ꯆꯨꯗꯅ ꯃꯇꯝ ꯊꯦꯡꯊꯔꯛꯄꯒꯤ ꯐꯤꯕꯝ ꯑꯃꯗ ꯂꯥꯛꯂꯦ꯫ ꯀꯨꯝꯒꯤ ꯅꯣꯡ ꯑꯁꯤ ꯖꯨꯟ, ꯖꯨꯂꯥꯏ ꯑꯃꯗꯤ ꯑꯥꯒꯁ ꯊꯥꯗ ꯆꯨꯒꯗꯕ ꯑꯗꯨꯅ ꯁꯦꯞꯇꯦꯝꯕꯔ, ꯖꯨꯟ ꯊꯥ ꯑꯁꯤꯗꯒꯤ ꯍꯧꯕꯒꯤ ꯃꯍꯨꯠꯇ ꯖꯨꯂꯥꯏ ꯊꯥꯗꯒꯤ ꯍꯧꯔꯒ ꯁꯦꯞꯇꯦꯝꯕꯔ ꯊꯥ ꯐꯥꯎꯕ ꯆꯨꯕ ꯑꯁꯤꯅ ꯂꯧꯎ ꯁꯤꯡꯎꯕꯒꯤ ꯊꯕꯛꯇ ꯆꯥꯎꯅ ꯑꯀꯥꯏꯕ ꯄꯤꯗꯨꯅ ꯂꯥꯛꯂꯦ꯫ ꯃꯈꯥ ꯇꯥꯔꯛꯄ ꯑꯇꯣꯞꯄ ꯄꯥꯎ ꯑꯃꯗꯅ ꯍꯌꯦꯡ ꯂꯦꯐ ꯄꯥꯔꯇꯤꯁꯤꯡꯅ ꯈꯣꯡꯖꯪ ꯆꯪꯁꯤꯟꯗꯧꯔꯦ꯫ NDA ꯂꯩꯉꯥꯛꯅ ꯄꯥꯁ ꯇꯧꯈꯤꯕ ꯐꯥꯔꯝ ꯂꯣ ꯑꯍꯨꯝꯒꯤ ꯃꯥꯌꯣꯛꯇ ꯁꯝꯌꯨꯛꯇ ꯀꯤꯁꯥꯟ ꯃꯣꯔꯆꯥꯅ ꯂꯩꯕꯥꯛ ꯁꯤꯟꯕ ꯊꯨꯡꯅ ꯆꯪꯁꯤꯜꯂꯕ ꯈꯣꯡꯖꯪ ꯊꯥ 7 ꯃꯄꯨꯡ ꯐꯥꯈꯤꯕꯕꯨ ꯅꯤꯡꯁꯤꯡꯗꯨꯅ ꯂꯩꯕꯥꯛ ꯁꯤꯟꯕ ꯊꯨꯡꯅ ꯖꯨꯟ 26ꯇ ꯆꯪꯁꯤꯟꯒꯗꯕ ꯈꯣꯡꯖꯪ ꯃꯅꯤꯄꯨꯔꯗꯁꯨ ꯂꯦꯐ ꯄꯥꯔꯇꯤꯁꯤꯡꯅ ꯃꯄꯨꯡ ꯐꯥꯅ ꯁꯔꯨꯛ ꯌꯥꯒꯗꯧꯔꯦ꯫ CPI Manipur, CPIM Manipur, AIFB Manipur ꯑꯃꯁꯨꯡ RSP ꯃꯅꯤꯄꯨꯔꯅ ꯄꯨꯟꯅ ꯊꯥꯗꯣꯔꯛꯄ ꯆꯦꯔꯣꯜ ꯑꯃꯅ ꯍꯥꯏ, NDA ꯂꯩꯉꯥꯛꯅ ꯄꯥꯁ ꯇꯧꯈꯤꯕ ꯐꯥꯔꯝ ꯕꯤꯜ ꯑꯍꯨꯝꯒꯤ ꯃꯥꯌꯣꯛꯇ ꯁꯝꯌꯨꯛꯇ ꯀꯤꯁꯥꯟ ꯃꯣꯔꯆꯥꯅ ꯗꯤꯜꯂꯤꯗ ꯆꯪꯁꯤꯜꯂꯛꯈꯤꯕ ꯈꯣꯡꯖꯪ ꯅꯨꯃꯤꯠ 200 ꯃꯄꯨꯡ ꯐꯥꯈ꯭ꯔꯦ꯫ ꯃꯇꯝ ꯁꯥꯡꯅ ꯆꯪꯁꯤꯜꯂꯛꯈꯤꯕ ꯈꯣꯡꯖꯪ ꯑꯁꯤꯕꯨ ꯅꯤꯡꯁꯤꯡꯗꯨꯅ ꯖꯨꯟ 26ꯇ ꯂꯩꯕꯥꯛ ꯁꯤꯟꯕ ꯊꯨꯡꯅ ꯂꯦꯐ ꯄꯥꯔꯇꯤꯁꯤꯡꯅ ꯆꯪꯁꯤꯟꯒꯗꯧꯔꯤꯕ ꯈꯣꯡꯖꯪ ꯃꯅꯤꯄꯨꯔꯗꯁꯨ ꯃꯄꯨꯡ ꯐꯥꯅ ꯄꯥꯡꯊꯣꯛꯀꯅꯤ ꯍꯥꯏꯔꯦ꯫ ꯑꯇꯣꯞꯄ ꯄꯥꯎ ꯑꯃꯗꯅ ꯇꯦꯂꯤꯐꯣꯟ ꯇꯦꯄꯤꯡ ꯀꯦꯁꯀ ꯃꯔꯤ ꯂꯩꯅꯅ ꯗꯤꯜꯂꯤ ꯄꯨꯂꯤꯁꯅ ꯔꯥꯖꯁꯊꯥꯟ ꯑꯦꯁꯦꯝꯕ꯭ꯂꯤꯒꯤ ꯀꯣꯡꯒ꯭ꯔꯦꯁ ꯆꯤꯐ ꯍꯨꯏꯞ ꯃꯆꯤꯟ ꯍꯪꯅꯅꯕ ꯀꯧꯕꯗ ꯆꯠꯈꯤꯗ꯭ꯔꯦ꯫ ꯇꯦꯂꯤꯐꯣꯟ ꯇꯦꯄꯤꯡ ꯇꯧꯕꯒꯤ ꯀꯦꯁꯀ ꯃꯔꯤ ꯂꯩꯅꯅ ꯗꯤꯜꯂꯤ ꯄꯨꯂꯤꯁꯀꯤ ꯀ꯭ꯔꯥꯏꯝ ꯕ꯭ꯔꯥꯟꯆꯅ ꯔꯥꯖꯁꯊꯥꯟ ꯑꯦꯁꯦꯝꯕ꯭ꯂꯤꯗ ꯀꯣꯡꯒ꯭ꯔꯦꯁꯀꯤ ꯆꯤꯐ ꯍꯨꯏꯞ ꯑꯣꯏꯔꯤꯕ ꯃꯍꯦꯁ ꯖꯣꯁꯤꯒꯤ ꯃꯆꯤꯟ ꯍꯪꯅꯅꯕ ꯉꯁꯤ ꯀꯧꯔꯛꯄꯗ ꯆꯤꯐ ꯍꯨꯏꯞ ꯃꯁꯥꯃꯛ ꯁꯤꯡꯅꯕ ꯑꯃꯒ ꯂꯣꯏꯅꯅ ꯆꯠꯈꯤꯗ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯛꯂꯤ꯫ ꯔꯥꯖꯁꯊꯥꯟꯗꯒꯤ ꯂꯣꯛ ꯁꯚꯥꯒꯤ BJP ꯃꯤꯔꯦꯞ ꯑꯣꯏꯅ ꯚꯣꯠ ꯀꯥꯔꯒ ꯖꯅꯁꯛꯇꯤꯒꯤ ꯌꯨꯅꯤꯌꯟ ꯃꯤꯅꯤꯁꯇꯔꯒꯤ ꯐꯝ ꯄꯥꯏꯔꯤꯕ ꯒꯖꯦꯟꯗ꯭ꯔ ꯁꯤꯡ ꯁꯦꯈꯥꯋꯠꯅ ꯐꯣꯟ ꯇꯦꯄꯤꯡꯒꯤ ꯃꯇꯥꯡꯗ ꯆꯤꯐ ꯍꯨꯏꯞ ꯑꯁꯤꯒꯤ ꯃꯊꯛꯇ ꯀꯝꯄ꯭ꯂꯦꯟ ꯑꯃ ꯊꯥꯡꯒꯠꯂꯛꯄꯗꯒꯤ ꯍꯧꯅꯕꯤ ꯃꯇꯨꯡ ꯏꯟꯅ ꯄꯥꯔꯇꯤꯒꯤ ꯂꯤꯗꯔ ꯑꯁꯤꯒꯤ ꯁ꯭ꯇꯦꯠꯃꯦꯟꯠ ꯂꯧꯅꯅꯕ ꯊꯥ ꯑꯁꯤꯒꯤ 22ꯗ ꯗꯤꯜꯂꯤꯒꯤ ꯔꯣꯍꯤꯅꯤ ꯑꯦꯔꯤꯌꯥꯗ ꯕꯦꯁ ꯇꯧꯕ ꯄ꯭ꯔꯁꯥꯟꯇ ꯕꯤꯍꯥꯔꯗ ꯂꯩꯕ ꯀ꯭ꯔꯥꯏꯝ ꯕ꯭ꯔꯥꯟꯆꯀꯤ ꯑꯣꯐꯤꯁꯇ ꯉꯁꯤ ꯂꯥꯛꯅꯅꯕ ꯁꯃꯣꯟ ꯊꯥꯔꯛꯈꯤꯕꯅꯤ ꯍꯥꯏꯅ ꯑꯦꯖꯦꯟꯁꯤꯒꯤ ꯄꯥꯎ ꯑꯗꯨꯗ ꯄꯜꯂꯦ꯫ ꯗꯤꯜꯂꯤ ꯄꯨꯂꯤꯁꯅ ꯊꯥꯔꯛꯂꯤꯕ ꯅꯣꯇꯤꯁ ꯁꯃꯣꯟꯒꯤ ꯆꯦ ꯆꯤꯐ ꯍꯨꯏꯞ ꯃꯁꯥꯃꯛꯅ ꯔꯥꯖꯁꯊꯥꯟꯒꯤ ꯀꯦꯄꯤꯇꯦꯜ ꯁꯤꯇꯤ ꯖꯣꯏꯄꯨꯔꯗ ꯂꯩꯕ ꯀꯣꯡꯒ꯭ꯔꯦꯁ ꯄꯥꯔꯇꯤꯒꯤ ꯑꯣꯐꯤꯁꯇ ꯌꯥꯝꯅ ꯈꯨꯌꯧꯅꯅ ꯐꯪꯕꯅ ꯃꯔꯝ ꯑꯣꯏꯔꯒ ꯀꯦꯁ ꯑꯁꯤꯒꯤ ꯃꯇꯥꯡꯗ ꯄꯨꯂꯤꯁꯇ ꯄꯤꯒꯗꯕ ꯁ꯭ꯇꯦꯠꯃꯦꯟꯠ ꯁꯦꯝ ꯁꯥꯕꯗ ꯃꯇꯝ ꯆꯪꯒꯅꯤ ꯍꯥꯏꯗꯨꯅ ꯉꯔꯥꯡ ꯁꯃꯣꯟ ꯊꯥꯔꯛꯈꯤꯕ ꯀ꯭ꯔꯥꯏꯝ ꯕ꯭ꯔꯥꯟꯆꯇ ꯂꯥꯛꯄ ꯉꯝꯂꯣꯏ ꯍꯥꯏꯅ ꯆꯤꯊꯤ ꯑꯃ ꯍꯜꯂꯒ ꯆꯠꯈꯤꯗꯕꯅꯤ ꯍꯥꯏꯅ ꯆꯤꯐ ꯍꯨꯏꯞ ꯖꯣꯁꯤꯅ ꯃꯦꯗꯤꯌꯥꯗ ꯐꯣꯡꯗꯣꯛꯈ꯭ꯔꯦ꯫ ꯑꯣꯖꯥꯁꯤꯡꯅ ꯂꯥꯏꯔꯤꯛ ꯇꯥꯛꯄꯤ ꯇꯝꯕꯤꯕꯒꯤ ꯊꯕꯛꯇ ꯕꯣꯏꯀꯣꯠ ꯇꯧꯕꯤꯒꯅꯨ꯫ ꯃꯅꯤꯄꯨꯔ ꯒꯚꯔꯟꯃꯦꯟꯠꯀꯤ ꯀꯣꯂꯦꯖ ꯑꯣꯖꯥꯁꯤꯡꯅ ꯇꯥꯟꯗꯨꯅ ꯂꯥꯛꯂꯤꯕ ꯗꯤꯃꯥꯟ ꯑꯃ ꯑꯣꯏꯔꯤꯕ ꯇꯔꯦꯠꯁꯨꯕ UGC ꯄꯦ ꯑꯃꯗꯤ ꯔꯦꯒꯨꯂꯦꯁꯟꯁ 2018 ꯆꯠꯍꯟꯅꯕꯒ ꯃꯔꯤ ꯂꯩꯅꯅ Federation of Government College Teachers Association ꯐꯦꯒꯣꯛꯇꯥꯅ ꯖꯨꯟ 30ꯗꯒꯤ ꯑꯣꯟꯂꯥꯏꯟ ꯀ꯭ꯂꯥꯁ ꯕꯣꯏꯀꯣꯠ ꯇꯧꯔꯕ ꯌꯥꯏ ꯍꯥꯏꯔꯤꯕ ꯑꯁꯤ ꯃꯍꯩꯔꯣꯏꯁꯤꯡꯗ ꯋꯥꯈꯜꯒꯤ ꯆꯔꯥꯡꯅꯕ ꯄꯣꯛꯍꯟꯕ ꯊꯧꯑꯣꯡ ꯑꯃꯅꯤ ꯍꯥꯏꯅ ꯃꯍꯩꯔꯣꯏ ꯂꯨꯞ ꯇꯔꯨꯛ, ꯑꯦꯝꯁꯨ, MSF, ꯗꯦꯁꯥꯝ, ꯑꯦꯝꯁꯨꯛ ꯑꯃꯗꯤ KSAꯅ ꯄꯨꯟꯅ ꯁꯍꯤ ꯇꯧꯗꯨꯅ ꯊꯥꯗꯣꯔꯛꯄ ꯆꯦꯔꯣꯜ ꯑꯃꯗ ꯌꯥꯅꯤꯡꯗꯕ ꯐꯣꯡꯗꯣꯔꯛꯄꯒ ꯂꯣꯏꯅꯅ ꯐꯦꯒꯣꯛꯇꯥꯒꯤ ꯑꯣꯖꯥꯁꯤꯡ ꯂꯧꯔꯤꯕ ꯐꯤꯔꯦꯞ ꯑꯁꯤ ꯍꯟꯗꯣꯛꯄꯤꯌꯨ ꯍꯥꯏꯔꯦ꯫ ꯃꯅꯤꯄꯨꯔ ꯂꯩꯉꯥꯛꯅꯁꯨ ꯍꯤꯔꯝ ꯑꯁꯤꯗ ꯑꯊꯨꯕꯗ ꯋꯥꯔꯣꯏꯁꯤꯟ ꯑꯃ ꯄꯨꯔꯛꯅꯕ ꯍꯣꯠꯅꯕꯤꯌꯨ꯫ ꯃꯍꯩꯔꯣꯏꯁꯤꯡꯕꯨ ꯕꯥꯂꯤꯒꯤ ꯍꯥꯃꯦꯡ ꯑꯣꯏꯍꯟꯒꯅꯨ꯫ ꯍꯟꯖꯤꯟ ꯍꯟꯖꯤꯟꯅ ꯂꯩꯉꯥꯛꯅ ꯑꯣꯖꯥꯁꯤꯡꯒꯤ ꯊꯥꯖꯕ ꯃꯥꯡꯍꯟꯕ ꯑꯃꯗꯤ ꯐꯪꯐꯝ ꯊꯣꯛꯄ ꯍꯛꯁꯤꯡ ꯃꯇꯝ ꯆꯥꯅ ꯄꯤꯗꯕꯗꯒꯤ ꯑꯣꯏꯍꯜꯂꯛꯈꯤꯕꯅꯤ ꯍꯥꯏꯕ ꯃꯤꯌꯥꯝꯅ ꯈꯪꯉꯤ꯫ ꯑꯗꯨꯝ ꯑꯣꯏꯅꯃꯛ ꯀ꯭ꯂꯥꯁ ꯕꯣꯏꯀꯣꯠ, ꯑꯦꯛꯖꯥꯃꯤꯅꯦꯁꯟ ꯕꯣꯏꯀꯣꯠ ꯑꯁꯤꯅꯆꯤꯡꯕ ꯊꯧꯑꯣꯡꯗꯤ ꯇꯧꯕꯤꯒꯅꯨ ꯍꯥꯏꯔꯦ꯫ ꯑꯣꯖꯥꯁꯤꯡꯅ ꯒꯚꯔꯟꯃꯦꯟꯠꯇ ꯇꯥꯟꯕ ꯗꯤꯃꯥꯟ ꯑꯃ ꯐꯪꯗ꯭ꯔꯦ ꯍꯥꯏꯗꯨꯅ ꯁꯣꯐꯠ ꯇꯥꯔꯒꯦꯠ ꯊꯤꯗꯨꯅ ꯃꯍꯩꯔꯣꯏꯁꯤꯡꯗ ꯇꯥꯏꯅꯕ ꯈꯨꯗꯛꯇꯒꯤ ꯇꯣꯛꯄꯤꯌꯨ꯫ ꯑꯣꯖꯥꯁꯤꯡꯒꯤ ꯐꯪꯐꯝ ꯊꯣꯛꯄ ꯔꯥꯏꯠ ꯒꯚꯔꯟꯃꯦꯟꯠꯅ ꯄꯤꯗ꯭ꯔꯦ ꯍꯥꯏꯔꯕꯗꯤ ꯀꯣꯔꯠꯇ ꯆꯠꯇꯨꯅ ꯂꯤꯒꯦꯜ ꯐꯥꯏꯠ ꯇꯧꯕꯤꯌꯨ꯫ ꯃꯗꯨꯒꯤ ꯃꯍꯨꯠꯇ ꯒꯚꯔꯟꯃꯦꯟꯠꯅ ꯇꯔꯦꯠꯁꯨꯕ ꯄꯦ ꯄꯤꯗ꯭ꯔꯦ ꯍꯥꯏꯗꯨꯅ ꯃꯍꯩꯔꯣꯏꯁꯤꯡꯕꯨ ꯃꯍꯩ ꯇꯝꯕꯤꯔꯣꯏ ꯑꯃꯗꯤ ꯑꯦꯛꯖꯥꯃꯤꯅꯦꯁꯟ ꯇꯧꯕꯗ ꯌꯩꯈꯥꯏ ꯊꯤꯡꯒꯥꯏꯕ ꯄꯤꯒꯅꯤ ꯍꯥꯏꯕꯁꯤ ꯃꯔꯝ ꯆꯥꯗꯦ ꯍꯥꯏꯅ ꯃꯍꯩꯔꯣꯏ ꯂꯨꯞ ꯇꯔꯨꯛ ꯑꯁꯤꯅ ꯃꯈꯥ ꯇꯥꯔꯛꯂꯦ꯫ ꯃꯈꯥ ꯇꯥꯔꯛꯄ ꯑꯇꯣꯞꯄ ꯄꯥꯎ ꯑꯃꯗꯅ ꯖꯔꯈꯟ ꯒꯚꯔꯟꯃꯦꯟꯠꯅ ꯂꯣꯛꯗꯥꯎꯟꯒ ꯃꯥꯟꯅꯕ ꯑꯊꯤꯡꯕꯁꯤꯡ ꯁꯥꯡꯗꯣꯛꯈ꯭ꯔꯦ꯫ ꯖꯔꯈꯟ ꯒꯚꯔꯟꯃꯦꯟꯠꯅ ꯀꯣꯔꯣꯅꯥ ꯚꯥꯏꯔꯁ ꯁꯟꯗꯣꯔꯛꯄ ꯊꯤꯡꯅꯅꯕꯒꯤꯗꯃꯛ ꯁ꯭ꯇꯦꯠꯁꯤꯗ ꯊꯝꯂꯤꯕ ꯂꯣꯛꯗꯥꯎꯟꯒ ꯃꯥꯟꯅꯕ ꯑꯊꯤꯡꯕꯁꯤꯡ ꯂꯥꯛꯂꯤꯕ ꯖꯨꯂꯥꯏ 1 ꯐꯥꯎꯕꯗ ꯆꯌꯣꯜ ꯑꯃ ꯃꯈꯥ ꯇꯥꯅ ꯁꯥꯡꯗꯣꯛꯈ꯭ꯔꯦ꯫ ꯍꯟꯗꯛꯀꯤ ꯑꯁꯤꯅ ꯁ꯭ꯇꯦꯠꯁꯤꯗ ꯊꯝꯂꯤꯕ ꯑꯊꯤꯡꯕꯁꯤꯡ ꯁꯥꯡꯗꯣꯛꯄ ꯇꯔꯦꯠꯂꯛ ꯁꯨꯕꯅꯤ꯫ ꯁ꯭ꯇꯦꯠꯁꯤꯗ ꯑꯍꯥꯟꯕ ꯑꯣꯏꯅ ꯑꯦꯄ꯭ꯔꯤꯜ 22ꯗ ꯆꯌꯣꯜ ꯑꯃ ꯀꯣꯚꯤꯗꯀ ꯃꯔꯤ ꯂꯩꯅꯕ ꯑꯊꯤꯡꯕꯁꯤꯡ ꯊꯝꯖꯤꯟꯈꯤꯕꯅꯤ꯫ ꯆꯤꯐ ꯃꯤꯅꯤꯁꯇꯔ ꯍꯦꯃꯟꯇ ꯁꯣꯔꯦꯟꯅ ꯍꯥꯏꯈꯤ, ꯍꯧꯖꯤꯛꯁꯨ ꯀꯣꯚꯤꯗꯀꯤ ꯐꯤꯕꯝ ꯈꯨꯗꯣꯡ ꯊꯤꯅꯤꯡꯉꯥꯏ ꯑꯣꯏꯔꯤꯕ ꯑꯃꯁꯨꯡ ꯂꯥꯏꯆꯠ ꯑꯁꯤꯒꯤ ꯑꯍꯨꯝꯁꯨꯕ ꯋꯦꯕ ꯂꯥꯛꯄ ꯌꯥꯕꯒꯤ ꯑꯣꯏꯊꯣꯛꯄ ꯂꯩꯔꯤꯕꯅ ꯍꯦꯜꯊ ꯁꯦꯐꯇꯤ ꯋꯤꯛ ꯆꯌꯣꯜ ꯑꯃ ꯃꯈꯥ ꯇꯥꯅ ꯁꯥꯡꯗꯣꯛꯅꯅꯕ ꯑꯩꯈꯣꯏꯅ ꯋꯥꯔꯦꯞ ꯂꯧꯔꯦ꯫ ꯁ꯭ꯇꯦꯠ ꯒꯚꯔꯟꯃꯦꯟꯠꯀꯤ ꯑꯣꯐꯤꯁꯤꯌꯦꯜ ꯑꯃꯅ ꯍꯥꯏꯈꯤ, ꯆꯤꯐ ꯃꯤꯅꯤꯁꯇꯔꯅ ꯆꯤꯌꯥꯔ ꯇꯧꯗꯨꯅ ꯄꯥꯡꯊꯣꯛꯈꯤꯕ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯃꯤꯐꯝ ꯑꯃꯅ ꯑꯊꯤꯡꯕꯁꯤꯡ ꯁꯥꯡꯗꯣꯛꯅꯅꯕꯒꯤ ꯋꯥꯔꯦꯞ ꯑꯁꯤ ꯂꯧꯈꯤꯕꯅꯤ꯫ ꯍꯧꯖꯤꯛ ꯑꯊꯤꯡꯕꯁꯤꯡ ꯑꯁꯤ ꯂꯥꯛꯂꯤꯕ ꯖꯨꯂꯥꯏ 1ꯒꯤ ꯑꯌꯨꯛ ꯄꯨꯡ 6 ꯐꯥꯎꯕ ꯆꯠꯅꯔꯒꯅꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯊꯤꯡꯕꯁꯤꯡ ꯑꯁꯤ ꯍꯥꯟꯅꯒ ꯆꯞ ꯃꯥꯟꯅꯈꯤꯒꯅꯤ, ꯀꯟꯁꯤꯟꯕ ꯅꯠꯇ꯭ꯔꯒꯅ ꯀꯣꯝꯊꯣꯛꯄꯒꯤ ꯋꯥꯐꯝ ꯑꯃꯠꯇ ꯂꯩꯔꯣꯏ꯫ ꯃꯔꯛ ꯑꯁꯤꯗ ꯍꯦꯜꯊ ꯗꯤꯄꯥꯔꯠꯃꯦꯟꯠꯀꯤ ꯑꯣꯐꯤꯁꯤꯌꯦꯜ ꯑꯃꯅ ꯐꯣꯡꯗꯣꯔꯛꯄ ꯃꯇꯨꯡ ꯏꯟꯅ ꯍꯧꯈꯤꯕ ꯄꯨꯡ 24 ꯑꯁꯤꯗ ꯑꯅꯧꯕ ꯀꯦꯁ 110 ꯊꯦꯡꯅꯕꯒ ꯂꯣꯏꯅꯅ ꯁ꯭ꯇꯦꯠꯁꯤꯗ ꯀꯣꯚꯤꯗ-19ꯒꯤ ꯑꯄꯨꯟꯕ ꯀꯦꯁ ꯃꯁꯤꯡ 3,44,775 ꯌꯧꯈ꯭ꯔꯦ꯫ ꯃꯍꯥꯛꯅ ꯍꯥꯏꯈꯤ, ꯍꯧꯈꯤꯕ ꯄꯨꯡ 24 ꯑꯁꯤꯗ ꯁꯨꯞꯅꯒꯤ ꯃꯤꯑꯣꯏ ꯑꯅꯤꯈꯛ ꯁꯤꯈꯤꯕꯒ ꯂꯣꯏꯅꯅ ꯁ꯭ꯇꯦꯠꯁꯤꯗ ꯍꯧꯖꯤꯛ ꯐꯥꯎꯕꯗ ꯀꯣꯚꯤꯗ-19ꯅ ꯃꯔꯝ ꯑꯣꯏꯗꯨꯅ ꯁꯤꯈꯤꯕ ꯃꯤꯁꯤꯡꯅ 5,102 ꯁꯨꯈ꯭ꯔꯦ꯫ ꯐꯤꯂꯤꯄꯤꯟꯗ ꯃꯤꯂꯤꯇꯔꯤ ꯍꯦꯂꯤꯀꯣꯞꯇꯔ ꯀꯥꯏꯕꯗ ꯇꯔꯨꯛ ꯁꯤꯈ꯭ꯔꯦ꯫ ꯃꯅꯤꯂꯥꯒꯤ ꯑꯋꯥꯡ ꯊꯪꯕ ꯁꯔꯨꯛꯇ ꯐꯤꯂꯤꯄꯤꯟꯁꯀꯤ ꯑꯅꯧꯕ AH-70I black ꯍꯣꯛ ꯍꯦꯂꯤꯀꯣꯞꯇꯔ ꯑꯃ ꯌꯨꯝꯁꯀꯩꯁ ꯅꯨꯃꯤꯠꯀꯤ ꯅꯨꯃꯤꯗꯥꯡꯗ ꯀꯥꯏꯕꯗ ꯀ꯭ꯔꯨ ꯃꯦꯝꯕꯔ ꯇꯔꯨꯛ ꯂꯩꯈꯤꯗ꯭ꯔꯦ ꯍꯥꯏꯅ ꯐꯤꯂꯤꯄꯤꯟ ꯑꯦꯌꯔ ꯐꯣꯔꯁꯅ ꯁꯒꯣꯜꯁꯦꯟ ꯅꯨꯃꯤꯠꯇ ꯐꯣꯡꯗꯣꯛꯈ꯭ꯔꯦ꯫ ꯍꯧꯖꯤꯛ ꯐꯥꯎꯕꯗ ꯀꯅꯥꯒꯨꯝꯕ ꯑꯃꯠꯇ ꯍꯤꯡꯅ ꯐꯪꯗ꯭ꯔꯦ꯫ ꯑꯦꯌꯔ ꯀ꯭ꯔꯨ ꯃꯦꯝꯕꯔꯁꯤꯡꯒꯤ ꯑꯥꯏꯗꯦꯟꯇꯤꯇꯤꯁꯤꯡ ꯑꯊꯨꯕ ꯃꯇꯝꯗ ꯃꯈꯣꯏꯒꯤ ꯏꯃꯨꯡꯒꯤ ꯃꯤꯑꯣꯏꯁꯤꯡ ꯅꯤꯡꯊꯤꯅ ꯈꯪꯗꯣꯛꯂꯒ ꯐꯣꯡꯗꯣꯛꯀꯅꯤ ꯍꯥꯏꯅ PAFꯅ ꯆꯦꯔꯣꯜ ꯑꯃꯗ ꯍꯥꯏꯈꯤ꯫ ꯍꯦꯂꯤꯀꯣꯞꯇꯔ ꯑꯗꯨ ꯇꯔꯥꯔꯛ ꯄ꯭ꯔꯣꯚꯤꯟꯁꯀꯤ ꯀꯥꯄꯥꯁ ꯇꯥꯎꯟꯗ ꯂꯩꯕ ꯑꯦꯌꯔꯕꯦꯁ ꯑꯃꯗꯒꯤ ꯃꯥꯏꯜ ꯈꯔ ꯂꯥꯞꯅ ꯅꯨꯃꯤꯗꯥꯡ ꯄꯥꯏꯕꯒꯤ ꯇ꯭ꯔꯦꯅꯤꯡ ꯇꯧꯕꯗ ꯂꯣꯀꯦꯜ ꯇꯥꯏꯝ ꯅꯨꯃꯤꯗꯥꯡ ꯄꯨꯡ 10ꯔꯣꯝ ꯇꯥꯕꯗ ꯀꯥꯏꯔꯒ ꯇꯥꯔꯛꯈꯤ ꯍꯥꯏꯅ PAFꯅ ꯍꯥꯏꯈꯤ꯫ ꯇꯣꯉꯥꯟꯕ ꯆꯦꯔꯣꯜ ꯑꯃꯗ ꯗꯤꯐꯦꯟꯁ ꯁꯦꯀ꯭ꯔꯦꯇꯔꯤ ꯗꯦꯜꯐꯤꯟ ꯂꯣꯔꯦꯟꯖꯥꯅꯥ ꯍꯥꯏꯈꯤ, ꯍꯦꯂꯤꯀꯣꯞꯇꯔ ꯑꯗꯨꯗ ꯇꯣꯡꯈꯤꯕ ꯄꯥꯏꯂꯣꯠ ꯑꯍꯨꯝ ꯑꯃꯁꯨꯡ ꯑꯦꯌꯔꯃꯦꯟ ꯑꯍꯨꯝ ꯁꯤꯈ꯭ꯔꯦ꯫ ꯍꯦꯂꯤꯀꯣꯞꯇꯔ ꯑꯗꯨ ꯇꯔꯥꯔꯛ ꯄ꯭ꯔꯣꯚꯤꯟꯁꯀꯤ ꯀ꯭ꯔꯣꯞ ꯚꯦꯂꯤ ꯃꯅꯨꯡꯗ ꯀꯥꯏꯈꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯗꯤꯜꯂꯤꯗ ꯃꯤꯠꯌꯦꯡꯕ ꯆꯠꯄꯒꯤ ꯀꯔꯦꯝꯅꯈ꯭ꯔꯦ꯫ ꯗꯤꯜꯂꯤꯗ ꯃꯤꯠ ꯂꯥꯌꯦꯡꯕ ꯆꯠꯄꯒꯤꯗꯃꯛ ꯕꯤꯍꯥꯔꯒꯤ ꯆꯤꯐ ꯃꯤꯅꯤꯁꯇꯔ ꯅꯤꯇꯤꯁ ꯀꯨꯃꯥꯔꯕꯨ RJDꯒꯤ ꯆꯤꯐ ꯂꯂꯨ ꯄ꯭ꯔꯁꯥꯗꯀꯤ ꯃꯆꯥꯅꯨꯄꯤ ꯔꯣꯍꯤꯅꯤ ꯑꯆꯥꯔꯌ ꯑꯃꯁꯨꯡ ꯃꯆꯥꯅꯨꯄꯥ ꯇꯦꯖ ꯄ꯭ꯔꯇꯥꯞꯅ ꯀꯔꯦꯝꯅꯈ꯭ꯔꯦ꯫ ꯃꯈꯣꯏꯅ ꯍꯥꯏꯈꯤ, ꯆꯤꯐ ꯃꯤꯅꯤꯁꯇꯔ ꯅꯦꯁꯅꯦꯜ ꯀꯦꯄꯤꯇꯦꯜꯗ ꯂꯥꯌꯦꯡꯕ ꯆꯠꯂꯤꯕꯗꯨꯅ ꯍꯧꯖꯤꯛ ꯁ꯭ꯇꯦꯠ ꯑꯁꯤꯒꯤ ꯍꯦꯜꯊ ꯏꯟꯐ꯭ꯔꯥꯁ꯭ꯇ꯭ꯔꯛꯆꯔ ꯀꯔꯝꯕ ꯐꯤꯕꯝꯗ ꯂꯩꯕꯒꯦ ꯍꯥꯏꯕꯗꯨ ꯇꯥꯛꯊꯣꯛꯆꯔꯦ꯫ ꯇ꯭ꯋꯤꯇꯔ ꯄꯣꯁꯠ ꯑꯃꯗ ꯑꯆꯥꯔꯌꯅ ꯍꯥꯏꯈꯤ, ꯅꯤꯇꯤꯁ ꯀꯨꯃꯥꯔ ꯃꯤꯠ ꯂꯥꯌꯦꯡꯅꯅꯕꯒꯤꯗꯃꯛ ꯕꯤꯍꯥꯔ ꯊꯥꯗꯣꯛꯂꯒ ꯗꯤꯜꯂꯤ ꯄꯥꯡꯈ꯭ꯔꯦ꯫ ꯃꯍꯥꯛꯀꯤ ꯈꯣꯡꯆꯠ ꯑꯁꯤꯅ ꯕꯤꯍꯥꯔꯒꯤ ꯍꯦꯜꯊ ꯏꯟꯐ꯭ꯔꯥꯁ꯭ꯇ꯭ꯔꯛꯆꯔ ꯐꯦꯜ ꯑꯣꯏꯔꯦ ꯍꯥꯏꯕꯁꯤ ꯇꯥꯛꯊꯣꯛꯆꯔꯤ꯫ ꯀꯣꯚꯤꯗ-19ꯒꯤ ꯑꯅꯤꯁꯨꯕ ꯋꯦꯕꯇ ꯕꯤꯍꯥꯔꯗ ꯃꯤ ꯃꯁꯤꯡ ꯌꯥꯝꯅ ꯁꯤꯍꯟꯈꯤꯕ ꯑꯃꯁꯨꯡ ꯁ꯭ꯇꯦꯠ ꯑꯁꯤꯒꯤ ꯍꯦꯜꯊ ꯑꯃꯁꯨꯡ ꯃꯦꯗꯤꯀꯦꯜ ꯏꯟꯐ꯭ꯔꯥꯁ꯭ꯇ꯭ꯔꯛꯆꯔꯒ ꯃꯔꯤ ꯂꯩꯅꯅ ꯑꯆꯥꯔꯌꯅ ꯅꯤꯇꯤꯁ ꯀꯨꯃꯥꯔ ꯒꯚꯔꯟꯃꯦꯟꯠꯕꯨ ꯀꯟꯅ ꯆꯩ ꯊꯥꯡꯈꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯁꯨ, ꯑꯁꯥꯝꯒꯤ ꯕꯛꯁꯥꯗ ꯄꯨꯂꯤꯁꯅ ꯍ꯭ꯌꯨꯃꯦꯟ ꯇ꯭ꯔꯥꯐꯤꯀꯤꯡ ꯔꯦꯀꯦꯠ ꯊꯦꯡꯅꯗꯨꯅ ꯃꯤꯑꯣꯏ 31 ꯀꯟꯈ꯭ꯔꯦ꯫ ꯑꯁꯥꯝꯒꯤ ꯏꯟꯗꯣ ꯚꯨꯇꯥꯟ ꯕꯣꯔꯗꯔ ꯃꯅꯥꯛꯇ ꯂꯩꯔꯤꯕ ꯕꯛꯁꯥ ꯗꯤꯁꯇ꯭ꯔꯤꯛꯇ ꯄꯨꯂꯤꯁꯅ ꯒꯨꯖꯔꯥꯠ ꯄꯥꯡꯈꯤꯒꯗꯕ ꯕꯁ ꯑꯃꯗ ꯍ꯭ꯌꯨꯃꯦꯟ ꯇ꯭ꯔꯥꯐꯤꯀꯤꯡ ꯆꯠꯊꯅꯕ ꯇꯧꯔꯤꯕ ꯅꯨꯄꯤꯃꯆꯥ ꯇꯔꯦꯠ ꯌꯥꯎꯅ ꯃꯤꯑꯣꯏ 31 ꯌꯣꯟꯅꯅꯕ ꯍꯣꯠꯅꯔꯝꯕꯗꯒꯤ ꯀꯟꯕ ꯉꯝꯍꯧꯔꯦ꯫ ꯏꯟꯇꯦꯂꯤꯖꯦꯟꯁꯀꯤ ꯄꯥꯎ ꯑꯃꯗ ꯌꯨꯝꯐꯝ ꯑꯣꯏꯗꯨꯅ ꯑꯁꯥꯝ ꯄꯨꯂꯤꯁ ꯑꯃꯁꯨꯡ ꯁꯁꯇ꯭ꯔ ꯁꯤꯃꯥ ꯕꯜ, SSB ꯑꯅꯤꯒꯤ ꯑꯄꯨꯟꯕ ꯑꯣꯄꯔꯦꯁꯟ ꯑꯃ ꯆꯠꯊꯗꯨꯅ ꯒꯨꯖꯔꯥꯠ ꯇꯝꯅ ꯆꯠꯈꯤꯒꯗꯕ ꯕꯁ ꯑꯗꯨ ꯈꯥꯝꯂꯕ ꯃꯇꯨꯡꯗ ꯚꯤꯛꯇꯤꯝ 31 ꯑꯗꯨ ꯀꯟꯕ ꯉꯝꯍꯧꯕꯅꯤ꯫ ꯕꯛꯁꯥ ꯗꯤꯁꯇ꯭ꯔꯤꯛꯀꯤ ꯇꯥꯃꯨꯜꯄꯨꯔ ꯄꯨꯂꯤꯁ ꯁ꯭ꯇꯦꯁꯟ ꯃꯅꯨꯡ ꯆꯟꯅ ꯂꯩꯕ ꯀꯨꯃꯥꯔꯤꯠꯀꯥ ꯑꯦꯔꯤꯌꯥꯗ ꯃꯤꯑꯣꯏꯁꯤꯡ ꯑꯗꯨ ꯕꯁꯇ ꯇꯣꯡꯗꯨꯅ ꯒꯨꯖꯔꯥꯠꯇ ꯆꯠꯅꯅꯕ ꯊꯧꯔꯥꯡ ꯇꯧꯔꯝꯕꯅꯤ ꯍꯥꯏꯔꯦ꯫ ꯃꯤꯑꯣꯏ 31 ꯑꯗꯨꯒꯤ ꯃꯅꯨꯡꯗ 22ꯗꯤ ꯅꯨꯄꯤꯅꯤ꯫ ꯃꯤꯑꯣꯏꯁꯤꯡ ꯑꯗꯨ ꯋꯥꯍꯪ ꯄꯥꯎꯍꯪ ꯆꯠꯊꯕꯗ ꯃꯈꯣꯏꯕꯨ ꯃꯤꯑꯣꯏ ꯈꯔꯅ ꯒꯨꯖꯔꯥꯠꯇ ꯂꯩꯕ ꯉꯥꯒꯤ ꯐꯦꯛꯇꯔꯤ ꯑꯃꯗ ꯊꯕꯛ ꯇꯧꯍꯟꯒꯅꯤ ꯍꯥꯏꯅ ꯊꯥꯖꯕ ꯄꯤꯕꯗꯒꯤ ꯂꯥꯛꯈꯤꯕꯅꯤ꯫ ꯑꯁꯥꯝꯒꯤ ꯇꯣꯉꯥꯟ ꯇꯣꯉꯥꯟꯕ ꯑꯔꯥꯞꯄ ꯈꯨꯡꯒꯪꯁꯤꯡ ꯀꯨꯃꯥꯔꯤꯠꯀꯥ, ꯗꯔꯪꯒꯃꯦꯂꯥ ꯑꯃꯁꯨꯡ ꯅꯥꯒ꯭ꯔꯤꯖꯨꯂꯤꯅꯆꯤꯡꯕ ꯏꯟꯗꯤꯌꯥ ꯚꯨꯇꯥꯟ ꯕꯣꯔꯗꯔ ꯃꯅꯥꯛꯇ ꯂꯩꯕ ꯈꯨꯡꯒꯪꯁꯤꯡꯗꯒꯤ ꯚꯤꯛꯇꯤꯝꯁꯤꯡ ꯑꯗꯨ ꯕꯛꯁꯥ ꯗꯤꯁꯇ꯭ꯔꯤꯛ ꯄꯨꯂꯤꯁꯅ ꯀꯟꯕ ꯉꯝꯍꯧꯕꯗ ꯃꯥꯏꯀꯩ ꯀꯌꯥꯗꯒꯤ ꯅꯨꯡꯉꯥꯏꯕ ꯐꯣꯡꯗꯣꯛꯅꯔꯛꯈꯤ ꯍꯥꯏꯅ ꯗꯤꯁꯇ꯭ꯔꯤꯛ ꯄꯨꯂꯤꯁꯅ ꯑꯦꯖꯦꯟꯁꯤꯗ ꯐꯣꯡꯗꯣꯛꯈꯤ꯫ ꯇꯦꯂꯪꯒꯥꯅꯥꯗ ꯀꯣꯟꯁꯇꯦꯕꯜ ꯑꯃꯅ ꯑꯦꯛꯁꯤꯗꯦꯟꯠ ꯚꯤꯛꯇꯤꯝ ꯑꯃꯒꯤ ꯊꯋꯥꯏ ꯀꯟꯈ꯭ꯔꯦ꯫ ꯇꯦꯂꯪꯒꯥꯅꯥꯒꯤ ꯄꯨꯂꯤꯁ ꯀꯣꯟꯁꯇꯦꯕꯜ ꯑꯃꯅ ꯂꯝꯕꯤꯒꯤ ꯑꯦꯛꯁꯤꯗꯦꯟꯠꯇ ꯒ꯭ꯌꯥꯟ ꯃꯥꯡꯗꯨꯅ ꯂꯩꯔꯕ ꯚꯤꯛꯇꯤꯝ ꯑꯃꯕꯨ ꯀꯥꯔꯗꯤꯌꯣ ꯄꯜꯃꯣꯅꯔꯤ ꯔꯤꯁꯁꯤꯇꯦꯁꯟ, CPRꯒꯤ ꯊꯧꯑꯣꯡ ꯆꯠꯊꯗꯨꯅ ꯊꯋꯥꯏ ꯀꯟꯈꯤꯕꯒꯤ ꯚꯤꯗꯤꯑꯣ ꯑꯃ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯄꯗꯒꯤ ꯃꯤꯑꯣꯏ ꯆꯥ ꯀꯌꯥꯒꯤ ꯄꯨꯛꯅꯤꯡ ꯆꯤꯡꯁꯤꯟꯈ꯭ꯔꯦ꯫ ꯊꯧꯗꯣꯛ ꯑꯗꯨ ꯇꯦꯂꯪꯒꯥꯅꯥꯒꯤ ꯀꯔꯤꯝꯅꯒꯔ ꯗꯤꯁꯇ꯭ꯔꯤꯛꯇ ꯊꯣꯛꯈꯤꯕꯅꯤ ꯍꯥꯏꯔꯤ꯫ ꯄꯥꯎꯒꯤ ꯂꯤꯈꯨꯟꯁꯤꯡꯅ ꯐꯣꯡꯗꯣꯔꯛꯄꯗ, MA Khalil ꯀꯧꯕ ꯄꯨꯂꯤꯁ ꯀꯣꯟꯁꯇꯦꯕꯜ ꯑꯗꯨꯅ ꯂꯝꯕꯤꯒꯤ ꯑꯦꯛꯁꯤꯗꯦꯟꯠꯇ ꯁꯥꯊꯤꯅ ꯁꯣꯛꯄꯗꯒꯤ ꯒ꯭ꯌꯥꯟ ꯃꯥꯡꯗꯨꯅ ꯑꯃꯁꯨꯡ ꯁꯣꯔ ꯐꯨꯟꯗꯨꯅ ꯂꯩꯔꯕ ꯚꯤꯛꯇꯤꯝ ꯑꯗꯨꯕꯨ CPRꯒꯤ ꯂꯥꯌꯦꯡ ꯄꯊꯥꯞ ꯆꯠꯊꯗꯨꯅ ꯊꯋꯥꯏ ꯀꯟꯈꯤꯕꯅꯤ꯫ ꯃꯊꯧ ꯃꯁꯛ ꯈꯪꯕ, ꯃꯤꯅꯨꯡꯁꯤ ꯆꯥꯎꯕ ꯑꯃꯁꯨꯡ ꯊꯧꯅꯥ ꯐꯕ MA ꯈꯂꯤꯜꯗ ꯁ꯭ꯇꯦꯠ ꯑꯗꯨꯒꯤ ꯄꯨꯂꯤꯁꯀꯤ ꯀꯃꯤꯁꯅꯔ ꯀꯃꯂꯥꯁꯟ ꯔꯦꯗꯤꯅ ꯃꯅꯥ ꯄꯤꯈꯤꯕꯒꯤ ꯊꯧꯑꯣꯡ ꯑꯃꯁꯨ ꯁꯣꯁꯤꯌꯦꯜ ꯃꯤꯗꯤꯌꯥꯗ ꯚꯥꯏꯔꯦꯜ ꯑꯣꯏꯈꯤ꯫ ꯂꯝꯕꯤꯒꯤ ꯑꯦꯛꯁꯤꯗꯦꯟꯠ ꯑꯗꯨꯗ ꯁꯣꯛꯄꯗꯒꯤ ꯈꯂꯤꯜꯅ ꯊꯋꯥꯏ ꯀꯟꯕꯤꯈ꯭ꯔꯕ ꯃꯨꯍꯝꯃꯗ ꯑꯕꯗꯨꯜ ꯈꯥꯟ ꯀꯧꯕ ꯚꯤꯛꯇꯤꯝ ꯑꯗꯨ ꯌꯥꯝꯅ ꯌꯥꯡꯅ ꯊꯧꯔꯛꯄ ꯃꯣꯇꯣꯔ ꯕꯥꯏꯛ ꯑꯃꯅ ꯑꯀꯟꯕ ꯁꯥꯐꯨꯒ ꯂꯣꯏꯅꯅ ꯊꯦꯡꯖꯤꯜꯂꯝꯕꯅꯤ꯫ ꯀꯔꯤꯝꯅꯒꯔ ꯑꯦꯔꯤꯌꯥꯒꯤ ꯍꯥꯎꯁꯤꯡ ꯕꯣꯔꯗ ꯀꯣꯂꯣꯅꯤ ꯃꯅꯥꯛꯇ ꯂꯩꯕ ꯂꯝꯕꯤ ꯑꯃ ꯂꯥꯟꯊꯣꯛꯅꯅꯕ ꯃꯍꯥꯛꯅ ꯍꯣꯠꯅꯔꯤꯉꯩꯗ ꯕꯥꯏꯛ ꯑꯗꯨꯅ ꯊꯣꯝꯖꯤꯜꯂꯝꯕꯅꯤ ꯍꯥꯏꯔꯤ꯫ ꯊꯧꯗꯣꯛ ꯑꯗꯨꯗ ꯚꯤꯛꯇꯤꯝ ꯑꯗꯨ ꯂꯝꯕꯤ ꯃꯌꯥꯏꯗ ꯇꯥꯗꯨꯅ ꯃꯅꯥꯇꯣꯟꯗꯁꯨ ꯏ ꯊꯣꯛꯇꯨꯅ ꯂꯩꯔꯝꯕ ꯊꯦꯡꯅꯈꯤ ꯍꯥꯏꯔꯤ꯫ ꯀꯣꯟꯁꯇꯦꯕꯜ ꯈꯂꯤꯟꯅ ꯃꯐꯝ ꯑꯗꯨꯗ ꯈꯨꯗꯛꯇ ꯆꯪꯁꯤꯜꯂꯒ ꯑꯦꯝꯕꯨꯂꯦꯟꯁ ꯉꯥꯏꯗꯨꯅ ꯂꯩꯔꯤꯉꯩꯗ CPR technique minute ꯑꯃꯔꯣꯝ ꯄꯥꯏꯈꯠꯇꯨꯅ ꯚꯤꯛꯇꯤꯝ ꯑꯗꯨꯗ ꯑꯍꯥꯟꯕ ꯂꯥꯌꯦꯡ ꯄꯤꯈꯤꯕꯅꯤ꯫ ꯃꯍꯥꯛꯀꯤ ꯊꯧꯑꯣꯡ ꯑꯗꯨꯗꯒꯤ ꯑꯕꯗꯨꯜ ꯈꯥꯟꯒꯤ ꯂꯦꯞꯂꯨꯔꯕ ꯊꯃꯣꯏꯒꯤ ꯃꯤꯍꯨꯜꯁꯤꯡ ꯅꯣꯔꯃꯦꯜ ꯇꯥꯔꯛꯇꯨꯅ ꯆꯣꯡꯕ ꯍꯧꯔꯛꯈꯤꯕꯅꯤ ꯍꯥꯏꯔꯤ꯫ ꯚꯤꯛꯇꯤꯝ ꯑꯗꯨ ꯑꯦꯝꯕꯨꯂꯦꯟꯁꯅ ꯃꯅꯥꯛ ꯅꯛꯄ ꯍꯣꯁꯄꯤꯇꯥꯜꯗ ꯄꯨꯈꯠꯇꯨꯅ ꯂꯥꯌꯦꯡ ꯆꯠꯊꯔꯤ ꯍꯥꯏꯅꯁꯨ ꯄꯥꯎꯒꯤ ꯂꯤꯈꯨꯜ ꯑꯗꯨꯅ ꯃꯈꯥ ꯇꯥꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫